ꯐꯥꯖꯤꯟꯈꯤꯕ ꯈꯨꯜ ꯉꯥꯛꯄ ꯃꯉꯥꯒꯤ ꯃꯅꯨꯡꯗ ꯃꯔꯤ ꯕꯦꯜꯗ ꯊꯥꯗꯣꯛꯈ꯭ꯔꯦ, ꯑꯃꯅ NIAꯅ ꯃꯄꯥꯟꯗ ꯄꯨꯈ꯭ꯔꯦ꯫ ꯈꯨꯜ ꯉꯥꯛꯄ ꯑꯃ NIAꯅ ꯐꯥꯔꯒ ꯄꯨꯈꯤꯕꯒꯤ ꯃꯥꯌꯣꯛꯇ ꯃꯐꯝ ꯀꯌꯥꯗ ꯈꯣꯡꯖꯪ ꯆꯪꯁꯤꯟꯕ ꯍꯧꯈ꯭ꯔꯦ꯫ ꯊꯥ ꯑꯁꯤꯒꯤ 16ꯇ ꯃꯅꯤꯄꯨꯔ ꯄꯨꯂꯤꯁꯅ ꯀꯣꯡꯕꯗꯒꯤ ꯐꯥꯈꯤꯕ ꯈꯨꯜ ꯉꯥꯛꯄ ꯃꯉꯥ ꯉꯔꯥꯡ NIAꯒꯤ ꯁ꯭ꯄꯦꯁꯤꯌꯦꯜ ꯖꯖ ꯏꯝꯐꯥꯜ ꯏꯁꯀꯤ ꯀꯣꯔꯠꯅ ꯕꯦꯜꯗ ꯊꯥꯗꯣꯛꯈ꯭ꯔꯕ ꯃꯇꯨꯡ, ꯃꯣꯏꯔꯥꯡꯊꯦꯝ ꯑꯅꯟ ꯀꯧꯕ ꯈꯨꯜ ꯉꯥꯛꯄ ꯃꯤꯑꯣꯏ ꯑꯗꯨꯗꯤ ꯑꯃꯨꯛ ꯍꯟꯅ NIAꯅ ꯐꯥꯖꯤꯜꯂꯒ ꯑꯈꯟꯅꯕ ꯍꯦꯂꯤꯀꯣꯞꯇꯔ ꯑꯃꯗ ꯒꯨꯋꯥꯍꯥꯇꯤꯗ ꯄꯨꯈ꯭ꯔꯦ꯫ ꯈꯨꯜ ꯉꯥꯛꯄꯁꯤꯡ ꯑꯗꯨꯕꯨ ꯃꯤꯌꯥꯝꯅ ꯀꯟꯗꯤꯁꯟ ꯑꯃꯠꯇ ꯌꯥꯎꯗꯅ ꯊꯥꯗꯣꯔꯛꯅꯕ ꯗꯤꯃꯥꯟ ꯇꯧꯈꯤꯕ ꯑꯗꯨꯒꯤ ꯑꯣꯟꯅ ꯇꯩꯅꯕꯗ ꯃꯈꯣꯏꯕꯨ ꯕꯦꯜꯗ ꯑꯣꯏꯅ ꯊꯥꯗꯣꯔꯛꯄ ꯑꯃꯗꯤ ꯃꯣꯏꯔꯥꯡꯊꯦꯝ ꯑꯅꯟꯕꯨ ꯑꯃꯨꯛ ꯅꯧꯅ ꯐꯥꯔꯒ ꯃꯄꯥꯟꯗ ꯄꯨꯈ꯭ꯔꯤꯕ ꯑꯁꯤꯒꯤ ꯃꯥꯌꯣꯛꯇ ꯉꯔꯥꯡ ꯅꯨꯃꯤꯗꯥꯡ ꯄꯨꯡ 8 ꯂꯣꯝ ꯇꯥꯕꯗꯒꯤ ꯇꯝꯄꯥꯛꯀꯤ ꯃꯐꯝ ꯀꯌꯥꯗ ꯃꯤꯌꯥꯝ ꯍꯧꯔꯛꯇꯨꯅ ꯈꯣꯡꯖꯪ ꯆꯪꯁꯤꯟꯕ ꯍꯧꯅꯈ꯭ꯔꯦ꯫ ꯁ꯭ꯄꯦꯁꯤꯌꯦꯜ ꯖꯖ NIA Imphal ꯏꯁꯀꯤ ꯀꯣꯔꯠꯇ ꯚꯤꯗꯤꯑꯣ ꯀꯟꯐꯔꯦꯟꯁꯤꯡꯒꯤ ꯈꯨꯠꯊꯥꯡꯗ ꯄꯥꯡꯊꯣꯛꯈꯤꯕ ꯍꯤꯌꯔꯤꯡ ꯑꯗꯨꯗ ꯑꯦꯀ꯭ꯌꯨꯁ ꯑꯣꯏꯔꯤꯕ ꯃꯣꯏꯔꯥꯡꯊꯦꯝ ꯑꯅꯟ, ꯆꯍꯤ 45, ꯑꯄꯣꯛꯄ M ꯑꯆꯧ, ꯁꯤꯡꯖꯃꯩ ꯁꯣꯔꯣꯛꯈꯥꯏꯕꯝ ꯂꯩꯀꯥꯏ, ꯑꯊꯣꯛꯄꯝ ꯀꯖꯤꯠ ꯑꯦꯂꯥꯏꯁ ꯀꯤꯁꯣꯔꯖꯤꯠ, ꯆꯍꯤ 39, ꯑꯄꯣꯛꯄ ꯙꯅꯟꯖꯣꯏ, ꯀꯣꯡꯕ ꯅꯣꯡꯊꯣꯡꯕꯝ ꯂꯩꯀꯥꯏ, ꯂꯧꯀ꯭ꯔꯥꯛꯄꯝ ꯃꯥꯏꯀꯦꯜ ꯃꯉꯥꯡꯆꯥ ꯑꯦꯂꯥꯏꯁ ꯇꯣꯂꯃꯨ, ꯆꯍꯤ 30, ꯑꯄꯣꯛꯄ ꯂꯩꯈꯤꯗ꯭ꯔꯕ ꯏꯕꯣꯇꯣꯟ, ꯈꯨꯔꯥꯏ ꯑꯍꯣꯡꯒꯩ, ꯀꯣꯟꯊꯧꯖꯝ ꯔꯣꯃꯣꯖꯤꯠ, ꯆꯍꯤ 28, ꯑꯄꯣꯛꯄ ꯀꯣꯟꯊꯧꯖꯝ ꯃꯦꯘꯖꯤꯠ, ꯁꯒꯣꯜꯕꯟ ꯁꯌꯥꯡ ꯑꯃꯁꯨꯡ ꯀꯩꯁꯥꯝ ꯖꯣꯟꯁꯟ, ꯆꯍꯤ 35, ꯑꯄꯣꯛꯄ ꯏꯕꯣꯝꯆꯥ, ꯁꯤꯡꯖꯃꯩ ꯁꯣꯔꯣꯛꯈꯥꯏꯕꯝ ꯂꯩꯀꯥꯏꯒꯤ ꯃꯥꯏꯀꯩꯗ ꯑꯦꯗꯚꯣꯀꯦꯠ ꯆꯤꯠꯇꯔꯟꯖꯟ ꯑꯃꯁꯨꯡ ꯑꯦꯗꯚꯣꯀꯦꯠ ꯈꯥꯕꯅ ꯂꯦꯞꯈꯤ꯫ ꯀꯦꯁ ꯑꯁꯤꯒꯤ ꯍꯤꯌꯔꯤꯡ ꯑꯣꯔꯗꯔ ꯑꯗꯨꯒꯤ ꯃꯇꯨꯡ ꯏꯟꯅ ꯄꯨꯂꯤꯁꯀꯤ ꯃꯥꯏꯀꯩꯗꯒꯤ ꯃꯈꯣꯏ ꯃꯉꯥꯃꯛ ꯖꯨꯗꯤꯁꯤꯌꯦꯜ ꯀꯁꯇꯗꯤꯗ ꯊꯥ ꯑꯁꯤꯒꯤ 6 ꯐꯥꯎꯕ ꯔꯤꯃꯥꯟ ꯄꯤꯕꯤꯅꯕ ꯊꯥꯔꯛꯈꯤ꯫ ꯂꯣꯏꯅꯅ ꯑꯦꯀ꯭ꯌꯨꯁꯁꯤꯡꯒꯤ ꯃꯥꯏꯀꯩꯗꯒꯤꯁꯨ ꯕꯦꯜ ꯑꯦꯄ꯭ꯂꯤꯀꯦꯁꯟ ꯊꯥꯔꯛꯈꯤ꯫ ꯄꯨꯂꯤꯁꯅ ꯊꯥꯡꯒꯠꯂꯛꯄ ꯔꯤꯄꯣꯔꯠꯀꯤ ꯃꯇꯨꯡ ꯏꯟꯅ ꯃꯈꯣꯏ ꯃꯉꯥꯃꯛ ꯋꯥꯡꯈꯩ ꯀꯣꯡꯕ ꯔꯣꯗꯀꯤ ꯃꯩꯇꯩ ꯃꯌꯦꯛ ꯁ꯭ꯀꯨꯜ ꯃꯄꯥꯗꯒꯤ ꯐꯥꯈꯤꯕꯅꯤ꯫ ꯅꯨꯃꯤꯠ ꯑꯗꯨꯗ ꯃꯈꯣꯏ ꯃꯉꯥ ꯑꯗꯨ ꯕꯣꯂꯦꯔꯣ ꯑꯃꯗ ꯇꯣꯡꯂꯒ ꯋꯥꯡꯈꯩ ꯃꯥꯏꯀꯩꯗꯒꯤ ꯏꯔꯤꯜꯕꯨꯡ ꯇꯝꯅ ꯍꯥꯏꯊꯔꯛꯈꯤ꯫ ꯃꯗꯨꯗ ꯆꯤꯡꯅꯕꯗꯒꯤ ꯆꯦꯛ ꯇꯧꯔꯨꯕꯗ ꯏꯟꯁꯥꯁ ꯔꯥꯏꯐꯜ ꯑꯃ, SLR rifle ꯑꯃ, 303 ꯔꯥꯏꯐꯜ ꯑꯃ ꯌꯥꯎꯔꯝꯕ ꯊꯦꯡꯅꯔꯛꯈꯤꯕꯅꯤ꯫ ꯂꯣꯏꯅꯅ ꯃꯈꯣꯏ ꯃꯉꯥꯃꯛ ꯀꯦꯃꯣꯐ꯭ꯂꯥꯖꯀꯤ ꯐꯤꯖꯣꯜ ꯁꯦꯠꯂꯝꯕꯁꯨ ꯊꯦꯡꯅꯈꯤ꯫ ꯃꯈꯣꯏꯕꯨ ꯋꯥꯍꯪ ꯄꯥꯎꯍꯪ ꯆꯠꯊꯕ ꯃꯇꯝꯗ ꯃꯣꯏꯔꯥꯡꯊꯦꯝ ꯑꯅꯟ ꯑꯁꯤ ꯍꯧꯈꯤꯕ ꯀꯨꯝꯖꯥ 1993ꯗꯒꯤ RPF, PLAꯒꯤ ꯑꯣꯚꯔꯒ꯭ꯔꯥꯎꯟ ꯋꯥꯔꯀꯔ ꯑꯣꯏꯅ ꯊꯕꯛ ꯇꯧꯕ ꯍꯧꯔꯛꯈꯤꯕꯅꯤ꯫ ꯃꯍꯥꯛ ꯀꯨꯝꯖꯥ 2001ꯗ ꯆꯥꯟꯗꯦꯜ ꯗꯤꯁꯇ꯭ꯔꯤꯛꯀꯤ ꯈꯣꯡꯇꯥꯜꯗ ꯕꯦꯁꯤꯛ ꯃꯤꯂꯤꯇꯔꯤ ꯇ꯭ꯔꯦꯅꯤꯡ ꯐꯪꯂꯕ ꯃꯇꯨꯡ ꯑꯥꯔꯃꯤ ꯅꯝꯕꯔ ꯐꯪꯈꯤ꯫ ꯃꯍꯥꯛ ꯃꯃꯥꯡꯗꯁꯨ ꯀꯌꯥꯔꯛ ꯍꯟꯅ ꯐꯥꯈ꯭ꯔꯕ ꯃꯤꯑꯣꯏꯅꯤ ꯍꯥꯏꯔꯦ꯫ ꯃꯍꯥꯛꯄꯨ ꯋꯥꯍꯪ ꯄꯥꯎꯍꯪ ꯆꯠꯊꯕ ꯃꯇꯝꯗ, ꯃꯍꯥꯛꯅ ꯐꯣꯡꯗꯣꯔꯛꯄꯒꯤ ꯃꯇꯝꯗ ꯃꯍꯥꯛ ꯊꯥ ꯑꯁꯤꯒꯤ 10ꯗ ꯐꯨꯕꯥꯂꯥꯗ ꯃꯩꯇꯩ ꯑꯃꯁꯨꯡ ꯀꯨꯀꯤ ꯐꯨꯔꯨꯞ ꯑꯅꯤ ꯈꯨꯠ ꯊꯣꯛꯅꯕꯒꯤ ꯊꯧꯗꯣꯛ ꯊꯣꯛꯐꯝꯗ ꯆꯠꯄꯗ, ꯃꯐꯝ ꯑꯗꯨꯗ ꯃꯩꯇꯩ ꯚꯣꯂꯨꯟꯇꯤꯌꯔ ꯑꯃꯅ ꯏꯟꯁꯥꯁ ꯔꯥꯏꯐꯜ ꯑꯃ ꯁꯦꯝꯅꯕ ꯍꯣꯠꯅꯔꯝꯕ ꯑꯗꯨ ꯊꯦꯡꯅꯔꯛꯈꯤ꯫ ꯑꯗꯨꯕꯨ ꯚꯣꯂꯨꯟꯇꯤꯌꯔ ꯑꯗꯨꯅ ꯁꯦꯝꯕ ꯍꯩꯇꯕ ꯑꯗꯨꯗ ꯃꯍꯥꯛꯅ ꯁꯦꯝꯈꯤ꯫ ꯃꯗꯨꯗꯒꯤ ꯔꯥꯏꯐꯜ ꯑꯗꯨ ꯃꯍꯥꯛ ꯃꯁꯥꯗ ꯚꯣꯂꯨꯟꯇꯤꯌꯔ ꯑꯗꯨꯅ ꯃꯔꯨꯒ ꯀꯣꯟꯅꯅ ꯁꯤꯟꯅꯔꯛꯈꯤꯕꯅꯤ꯫ ꯂꯣꯏꯅꯅ ꯃꯍꯥꯛꯀꯤ ꯃꯌꯨꯝꯗ ꯂꯣꯠꯇꯨꯅ ꯊꯝꯂꯛꯈꯤꯕꯅꯤ꯫ ꯑꯇꯣꯞꯄ ꯃꯤꯑꯣꯏꯁꯤꯡ ꯑꯗꯨꯅ ꯄꯥꯏꯔꯤꯕ ꯈꯨꯠꯂꯥꯏꯁꯤꯡ ꯑꯗꯨꯁꯨ ꯇꯣꯉꯥꯟ ꯇꯣꯉꯥꯟꯕ ꯁꯛꯈꯪꯗꯕ ꯃꯤꯑꯣꯏꯁꯤꯡꯗꯒꯤ ꯄꯤꯔꯛꯈꯤꯕꯅꯤ꯫ ꯀꯣꯔꯠꯀꯤ ꯑꯣꯔꯗꯔ ꯑꯗꯨꯅ ꯍꯥꯏ, ꯑꯦꯀ꯭ꯌꯨꯁ ꯑꯣꯏꯔꯤꯕ ꯃꯤꯑꯣꯏꯁꯤꯡ ꯑꯁꯤ ꯍꯧꯖꯤꯛ ꯐꯥꯎꯕꯗ ꯃꯈꯣꯏꯅ ꯁ꯭ꯇꯦꯠ ꯂꯩꯉꯥꯛ ꯑꯃꯗꯤ ꯃꯤꯌꯥꯝꯒꯤ ꯃꯥꯌꯣꯛꯇ ꯀꯔꯤꯒꯨꯝꯕ ꯑꯔꯥꯟꯕ ꯇꯧꯕ ꯑꯃ ꯐꯥꯎꯕ ꯂꯩꯇ꯭ꯔꯦ꯫ ꯃꯁꯤꯒꯤꯁꯨ ꯃꯊꯛꯇ ꯀꯦꯁ ꯑꯁꯤꯒꯤ IOꯅꯁꯨ ꯃꯈꯣꯏꯒꯤ ꯃꯊꯛꯇ ꯈꯨꯗꯝ ꯆꯥꯡꯗꯝ ꯌꯥꯎꯕ ꯃꯔꯥꯜ ꯑꯃꯠꯇ ꯄꯨꯊꯣꯛꯄ ꯉꯝꯗ꯭ꯔꯦ꯫ ꯃꯔꯝ ꯑꯁꯤꯅ ꯃꯈꯣꯏ ꯃꯉꯥꯕꯨ ꯂꯨꯄꯥ 50,000ꯒꯤ PR ꯕꯣꯟꯗ ꯕꯦꯜ ꯄꯤꯅꯕ ꯌꯥꯊꯪ ꯇꯥꯎꯊꯈꯤꯕꯅꯤ꯫ ꯑꯗꯨꯝ ꯑꯣꯏꯅꯃꯛ, ꯀꯦꯁ ꯑꯁꯤꯒꯤ ꯃꯈꯥ ꯇꯥꯕ ꯏꯟꯚꯦꯁꯇꯤꯒꯦꯁꯟꯗ ꯃꯈꯣꯏ ꯃꯉꯥꯃꯛꯅ ꯃꯇꯦꯡ ꯄꯥꯡꯒꯗꯕꯅꯤ꯫ ꯏꯟꯚꯦꯁꯇꯤꯒꯦꯁꯟ ꯑꯁꯤꯒꯤ ꯃꯔꯤ ꯂꯩꯅꯕ ꯑꯣꯊꯣꯔꯤꯇꯤꯅ ꯀꯧꯈꯠꯂꯛꯄ ꯃꯇꯝꯗ ꯂꯥꯛꯀꯗꯕꯅꯤ꯫ ꯕꯦꯜꯗ ꯂꯩꯔꯤꯉꯩ ꯃꯅꯨꯡꯗ ꯄ꯭ꯔꯣꯁꯤꯀ꯭ꯌꯨꯁꯟ ꯋꯤꯠꯅꯦꯁꯁꯤꯡꯗ ꯁꯦꯝꯗꯣꯛ ꯁꯥꯗꯣꯛꯅꯕ ꯄ꯭ꯔꯦꯁꯔ ꯄꯤꯕ ꯌꯥꯔꯣꯏ꯫ ꯂꯣꯏꯅꯅ ꯀꯣꯔꯠꯀꯤ ꯑꯌꯥꯕ ꯌꯥꯎꯗꯅ ꯃꯅꯤꯄꯨꯔ ꯊꯥꯗꯣꯛꯇꯨꯅ ꯆꯠꯄ ꯌꯥꯔꯣꯏ꯫ ꯃꯈꯣꯏ ꯃꯉꯥꯃꯛ ꯅꯨꯃꯤꯠ 15ꯅꯤ ꯈꯨꯗꯤꯡꯒꯤ ꯀꯦꯁ ꯑꯁꯤꯒꯤ IOꯒꯤ ꯃꯅꯥꯛꯇ ꯂꯥꯛꯀꯗꯕꯅꯤ ꯍꯥꯏꯔꯤ꯫ ꯑꯁꯨꯝꯅ ꯃꯈꯣꯏ ꯃꯉꯥꯃꯛ ꯀꯣꯔꯠ ꯑꯁꯤꯅ ꯕꯦꯜꯗ ꯊꯥꯗꯣꯛꯈꯤ꯫ ꯍꯤꯌꯔꯤꯡ ꯉꯔꯥꯡ ꯆꯠꯊꯔꯤꯉꯩ ꯆꯩꯔꯛ ꯑꯁꯤꯗ ꯃꯁꯤꯡ ꯌꯥꯝꯂꯕ ꯅꯨꯄꯤ ꯀꯌꯥꯅ ꯆꯩꯔꯥꯞ ꯀꯣꯔꯠꯀꯤ ꯃꯃꯥꯡꯗ ꯂꯦꯞꯇꯨꯅ ꯀꯣꯔꯠ ꯑꯁꯤꯒꯤ ꯔꯥꯏ ꯇꯥꯕ ꯉꯥꯏꯗꯨꯅ ꯂꯩꯅꯈꯤ꯫ ꯇꯨꯡꯗ ꯃꯈꯣꯏ ꯃꯉꯥꯕꯨ ꯕꯦꯜ ꯄꯤꯔꯦ ꯍꯥꯏꯕ ꯇꯥꯕꯗꯒꯤ ꯅꯨꯄꯤꯁꯤꯡ ꯑꯗꯨ ꯏꯝꯐꯥꯜ ꯄꯨꯂꯤꯁ ꯁ꯭ꯇꯦꯁꯟꯗ ꯑꯃꯨꯛ ꯆꯪꯁꯤꯟꯈꯤ꯫ ꯑꯗꯨꯕꯨ ꯃꯤꯌꯥꯝꯅ ꯄꯨꯂꯤꯁ ꯁ꯭ꯇꯦꯁꯟ ꯃꯃꯥꯡꯗ ꯂꯩꯔꯤꯉꯩ ꯆꯩꯔꯛ ꯑꯗꯨꯗ ꯕꯦꯜ ꯄꯤꯈ꯭ꯔꯕ ꯃꯤꯑꯣꯏ ꯃꯉꯥꯒꯤ ꯃꯅꯨꯡꯗ ꯃꯔꯤ ꯊꯥꯗꯣꯛꯂꯕꯁꯨ ꯃꯤꯑꯣꯏ ꯑꯃꯗꯤ ꯑꯃꯨꯛ ꯅꯧꯅ ꯔꯤ-ꯑꯦꯔꯦꯁ ꯇꯧꯔꯛꯀꯅꯤ ꯍꯥꯏꯕꯒꯤ ꯄꯥꯎ ꯇꯥꯕꯗꯒꯤ ꯃꯥꯏꯀꯩ ꯀꯌꯥꯗꯒꯤ ꯃꯤꯌꯥꯝꯅ ꯊꯣꯝꯖꯤꯟꯅꯔꯛꯈꯤ꯫ ꯃꯗꯨꯗ ꯃꯤꯌꯥꯝ ꯑꯗꯨꯕꯨ ꯇꯥꯟꯈꯥꯏꯅꯕ ꯄꯨꯂꯤꯁꯅ ꯇꯤꯌꯔ ꯒ꯭ꯌꯥꯁ ꯔꯥꯎꯟ ꯀꯌꯥꯃꯔꯨꯝ ꯀꯥꯞꯈꯤ꯫ ꯄꯨꯂꯤꯁꯅ ꯇꯤꯌꯔ ꯒ꯭ꯌꯥꯁ ꯀꯥꯞꯄ ꯑꯗꯨꯗ ꯃꯣꯅꯤꯀꯥ ꯀꯧꯕꯤ ꯈꯨꯔꯥꯏꯗꯒꯤ ꯅꯨꯄꯤ ꯑꯃ ꯑꯣꯏ ꯊꯪꯕ ꯃꯈꯣꯡꯗ ꯁꯣꯛꯄꯗꯒꯤ ꯖꯦꯅꯤꯝꯁꯇ ꯄꯨꯈꯠꯇꯨꯅ ꯂꯥꯏꯀꯠꯅꯈꯤ꯫ ꯆꯩꯔꯛ ꯑꯁꯤꯗ NIAꯅ ꯅꯧꯅ ꯐꯥꯖꯤꯜꯍꯧꯔꯕ ꯃꯣꯏꯔꯥꯡꯊꯦꯝ ꯑꯅꯟ ꯉꯔꯥꯡ ꯅꯨꯃꯤꯗꯥꯡ ꯋꯥꯏꯔꯝ ꯏꯝꯐꯥꯜ ꯑꯦꯌꯔꯄꯣꯔꯠꯇꯒꯤ ꯒꯨꯋꯥꯍꯥꯇꯤ ꯐꯥꯎꯕ ꯑꯈꯟꯅꯕ ꯍꯦꯂꯤꯀꯣꯞꯇꯔ ꯑꯃꯗ ꯄꯨꯈ꯭ꯔꯦ ꯍꯥꯏꯕ ꯄꯥꯎ ꯇꯥꯕꯗꯒꯤ ꯃꯤꯌꯥꯝꯅ ꯑꯦꯌꯔꯄꯣꯔꯠꯇ ꯊꯣꯝꯖꯤꯟꯅꯈꯤ꯫ ꯂꯣꯏꯅꯅ ꯇꯤꯗꯤꯝ ꯂꯝꯕꯤꯒꯤ ꯇꯣꯞ ꯂꯩꯔꯛ ꯃꯄꯥ, ꯄꯣꯔꯣꯝꯄꯥꯠꯅꯆꯤꯡꯕ ꯃꯐꯝ ꯑꯇꯩꯗꯁꯨ ꯃꯤꯌꯥꯝ ꯍꯧꯔꯛꯇꯨꯅ ꯂꯝꯕꯤꯗ ꯃꯩ ꯊꯥꯕ, ꯄꯥꯏꯞ ꯍꯩꯖꯤꯟꯕꯅꯆꯤꯡꯕ ꯈꯣꯡꯖꯪ ꯀꯌꯥ ꯆꯪꯁꯤꯟꯕ ꯍꯧꯈꯤ꯫ ꯈꯣꯡꯖꯪ ꯆꯪꯁꯤꯜꯂꯤꯕ ꯃꯤꯑꯣꯏꯁꯤꯡ ꯑꯗꯨꯕꯨ ꯇꯥꯟꯈꯥꯏꯅꯕ ꯄꯨꯂꯤꯁꯅ ꯇꯤꯌꯔ ꯒ꯭ꯌꯥꯁ ꯁꯦꯜ ꯀꯌꯥꯃꯔꯨꯝ ꯀꯥꯞꯈꯤ꯫